ꯑꯍꯥꯟꯕꯃꯛꯇꯗ ꯃꯌꯥꯝꯕꯨ ꯈꯨꯔꯨꯝꯖꯔꯤ ꯉꯁꯤꯁꯨ ꯇꯣꯉꯥꯟ-ꯇꯣꯉꯥꯟꯕ ꯐꯦꯁꯕꯨꯛ ꯄꯦꯖꯁꯤꯡꯗ ꯉꯔꯥꯡꯗꯒꯤ ꯉꯁꯤ ꯐꯥꯎꯕ ꯊꯥꯒꯠꯂꯛꯄ ꯄꯣꯁꯁꯤꯡ ꯃꯌꯥꯝꯗ ꯁꯦꯌꯔ ꯇꯧꯖꯔꯤ ꯑꯍꯥꯟꯕꯗ KCP MC ꯄ꯭ꯔꯣꯒ꯭ꯔꯦꯁꯤꯡꯅ ꯊꯥꯗꯔꯛꯄ ꯄꯣꯁ ꯑꯃꯒꯤ ꯃꯇꯨꯡ ꯏꯟꯅ ex-MLA ꯅꯍꯥꯛꯄꯝ ꯏꯟꯗ꯭ꯔꯖꯤꯠ ꯈꯦꯇꯤꯒ꯭ꯔꯥꯎ ꯀꯦꯟꯗ꯭ꯔꯗ ꯂꯩꯕ ꯃꯤꯑꯣꯏ ꯑꯁꯤ ꯄꯥꯔꯇꯤꯗ ꯅꯨꯃꯤꯠ 5ꯅꯤ ꯐꯥꯎꯕꯒꯤ ꯃꯅꯨꯡꯗ ꯗ꯭ꯔꯒꯁ ꯀꯦꯁꯀ ꯃꯔꯤ ꯂꯩꯅꯕ ꯋꯥꯊꯣꯛꯇ ꯅꯁꯥꯒꯤ ꯆꯨꯝꯃꯤ ꯂꯥꯜꯂꯤ ꯍꯥꯏꯕꯒꯤ ꯑꯆꯨꯝ ꯑꯔꯥꯟ ꯐꯣꯡꯗꯣꯛꯅꯕꯒꯤ ꯆꯨꯝꯊꯣꯛꯅꯕꯒꯤ ꯇꯥꯟꯖꯥ ꯄꯤꯔꯤ ꯆꯪꯖꯔꯛꯇ꯭ꯔꯕꯗꯤ ꯁꯨꯠ ꯑꯦꯠ ꯁꯥꯏꯛ ꯑꯣꯔꯗꯔ ꯄꯤꯈ꯭ꯔꯒꯅꯤ ꯍꯥꯏꯗꯨꯅ ꯃꯍꯥꯛꯅ ꯄꯣꯁ ꯑꯁꯤꯗ ꯍꯥꯏꯔꯛꯂꯤ ꯑꯇꯣꯞꯄ ꯄꯣꯁ ꯑꯃꯗꯅ ꯄꯥꯃꯜ ꯊꯣꯏꯕꯅ ꯊꯥꯗꯣꯔꯛꯄ ꯄꯣꯁ ꯑꯃꯒꯤ ꯃꯇꯨꯡ ꯏꯟꯅ KCP ꯇꯥꯏꯕꯪ ꯉꯥꯟꯕ ꯒ꯭ꯔꯨꯞ ꯁꯦꯟꯈꯥꯏ ꯊꯨꯝꯈꯥꯏ ꯂꯨꯞꯅꯤ ꯍꯥꯏꯅ ꯃꯔꯥꯜ ꯁꯤꯈ꯭ꯔꯦ ꯑꯩꯅ ꯊꯤꯡꯈ꯭ꯔꯕ ꯂꯥꯂꯣꯂꯨꯞ KCP ꯇꯥꯏꯕꯪ ꯉꯥꯟꯕ ꯒ꯭ꯔꯨꯞ ꯑꯁꯤ ꯁꯦꯟꯈꯥꯏ ꯊꯨꯝꯈꯥꯏꯒꯤ ꯂꯨꯞꯅꯤ ꯍꯥꯏꯅ ꯄꯥꯡꯒꯟ ꯀꯟꯕ ꯂꯨꯞ PKLꯅ ꯃꯔꯥꯜ ꯁꯤꯈꯤꯕꯒ ꯂꯣꯏꯅꯅ ꯂꯨꯞ ꯑꯁꯤꯅ ꯊꯣꯛꯈꯤꯕ ꯗ꯭ꯔꯒꯁꯀ ꯃꯔꯤ ꯂꯩꯅꯕ ꯃꯤꯑꯣꯏꯁꯤꯡ ꯂꯤꯁ ꯊꯣꯛꯈꯤꯕ ꯑꯗꯨ ꯄꯥꯡꯒꯜꯁꯤꯡꯕꯨ ꯑꯇꯝꯅꯅ ꯇꯥꯔꯒꯦꯠ ꯇꯧꯕꯅꯤ ꯍꯥꯏꯅ PKLꯒꯤ ꯄꯕ꯭ꯂꯤꯛ ꯑꯦꯐꯦꯌꯔ ꯁꯦꯀ꯭ꯔꯦꯇꯔꯤ ꯕꯣꯒꯤꯃꯌꯨꯝ ꯁꯕꯤꯔ ꯑꯂꯤꯅ ꯊꯥꯗꯣꯔꯛꯄ ꯆꯦꯔꯣꯜ ꯑꯃꯅ ꯈꯪꯍꯜꯂꯛꯂꯤ ꯑꯇꯣꯞꯄ ꯄꯣꯁ ꯑꯃꯗꯅ ꯖꯤꯔꯤ ꯇꯨꯇꯤꯅ ꯊꯥꯗꯣꯔꯛꯄ ꯄꯣꯁ ꯑꯃꯒꯤ ꯃꯇꯨꯡ ꯏꯟꯅ ꯖꯤꯔꯤ ꯂꯝꯕꯤꯗ ꯊꯋꯥꯏ ꯈꯨꯕꯥꯛꯇ ꯍꯥꯞꯇꯨꯅ ꯃꯅꯤꯄꯨꯔꯗ ꯂꯩꯔꯤꯕ ꯄ꯭ꯔꯖꯥ ꯃꯌꯥꯝꯒꯤ ꯆꯦꯡ ꯆꯥꯛ ꯊꯥꯎ ꯒ꯭ꯌꯥꯁ ꯄꯨꯔꯛꯂꯤꯕ ꯇ꯭ꯔꯛ ꯗ꯭ꯔꯥꯏꯚꯔꯁꯤꯡꯒ ꯃꯈꯣꯏꯅ ꯍꯧꯖꯤꯛ ꯖꯤꯔꯤ ꯕꯥꯝꯗ ꯁ꯭ꯇꯤꯌꯔꯤꯡ ꯊꯥꯗꯣꯛꯇꯨꯅ ꯈꯣꯡꯖꯪ ꯆꯪꯁꯤꯜꯂꯤꯕ ꯑꯗꯨ ꯂꯤꯁꯤꯄ꯭ꯔꯤꯌꯥ ꯀꯥꯡꯒꯨꯖꯝꯅ ꯍꯛꯊꯦꯡꯅꯅ ꯆꯠꯇꯨꯅ ꯌꯦꯡꯁꯤꯟꯈ꯭ꯔꯦ ꯑꯇꯣꯞꯄ ꯄꯣꯁ ꯑꯃꯗꯅ AT ꯌꯨꯅꯤꯠ 2ꯅ ꯀꯣꯟꯕ ꯃꯐꯝꯁꯤꯡꯗ ꯍꯥꯡꯂꯤꯕ ꯕꯦꯟꯗꯔ ꯅꯨꯃꯤꯗꯥꯡ ꯄꯨꯡ 9 ꯑꯃꯗꯤ ꯄꯥꯟ ꯗꯨꯀꯥꯟꯁꯤꯡꯅ ꯅꯨꯃꯤꯗꯥꯡ ꯄꯨꯡ 9ꯒꯤ ꯃꯇꯨꯡꯗ ꯍꯥꯡꯕꯤꯗꯅꯕ AT ꯌꯨꯅꯤꯠ 2 ꯌꯥꯏꯔꯤꯄꯣꯛꯅ ꯊꯥꯗꯣꯔꯛꯄ ꯆꯦꯔꯣꯜ ꯑꯃꯅ ꯈꯪꯍꯜꯂꯛꯂꯤ ꯑꯇꯣꯞꯄ ꯄꯣꯁ ꯑꯃꯗꯅ ꯇꯣꯝ ꯁꯅꯥ ꯅꯣꯡꯁꯥꯕꯅ ꯊꯥꯗꯣꯔꯛꯄ ꯄꯣꯁ ꯑꯃꯒꯤ ꯃꯇꯨꯡ ꯏꯟꯅ ꯃꯌꯥꯝ ꯑꯩꯒꯤ ꯅꯧꯅ ꯁꯥꯕ ꯌꯨꯝ ꯁꯪꯒꯥꯕ ꯊꯧꯔꯝ ꯅꯨꯃꯤꯠ ꯍꯌꯦꯡ ꯇꯥꯡ 23 ꯖꯨꯂꯥꯏ ꯑꯌꯨꯛꯀꯤ ꯄꯨꯡ 9 ꯇꯥꯕ ꯃꯇꯝꯗ ꯊꯣꯛꯂꯦ ꯂꯩꯕꯥꯛ ꯃꯤꯌꯥꯝꯅ ꯁꯔꯨꯛ ꯌꯥꯕꯤꯌꯨ ꯍꯥꯏꯅ ꯏꯀꯣꯛꯅꯣꯅ ꯐꯦꯁꯕꯨꯛꯀꯤ ꯈꯨꯠꯊꯥꯡꯗ ꯕꯥꯔꯇꯣꯜ ꯑꯁꯤ ꯀꯠꯆꯔꯤ ꯃꯐꯝ ꯍꯩꯔꯣꯛ ꯄꯥꯠ 2 ꯍꯥꯏꯗꯨꯅ ꯃꯍꯥꯛꯅ ꯄꯣꯁ ꯑꯁꯤꯗ ꯍꯥꯏꯔꯛꯂꯤ ꯑꯃꯔꯣꯝꯗꯅ ꯁ꯭ꯄꯥꯏꯗꯔꯃꯦꯟ ꯗꯦꯜꯂꯤꯗ ꯐꯥꯔꯦ ꯍꯥꯏꯔꯤ ꯆꯍꯤ 10ꯒꯤ ꯃꯤꯑꯣꯏ ꯑꯃꯅ ꯁ꯭ꯄꯥꯏꯗꯔꯃꯦꯟꯒꯤ ꯁ꯭ꯋꯤꯠ ꯑꯃ ꯁꯦꯠꯆꯤꯜꯂꯒ ꯀꯥꯔꯒꯤ ꯕꯣꯅꯦꯠꯇ ꯇꯣꯡꯗꯨꯅ ꯂꯥꯛꯄꯗ ꯐꯥꯕꯅꯤ ꯍꯥꯏꯔꯤ ꯂꯣꯏꯅꯅ ꯒꯥꯔꯤꯒꯤ ꯃꯄꯨ ꯑꯃꯁꯨꯡ ꯗ꯭ꯔꯥꯏꯚꯔꯁꯨ ꯅꯤꯌꯣꯝ ꯆꯨꯝꯅ ꯊꯧꯗꯕꯒ ꯂꯣꯏꯅꯅ ꯄꯣꯂꯨꯁꯟ ꯁꯔꯇꯤꯐꯤꯀꯦꯠ ꯌꯥꯎꯗꯕꯒꯤ ꯐꯥꯏꯟ ꯊꯤꯍꯟꯈ꯭ꯔꯦ ꯍꯥꯏꯔꯤ ꯑꯇꯣꯞꯄ ꯄꯣꯁ ꯑꯃꯗꯅ ꯀ꯭ꯋꯥꯛꯇꯥ ꯃ꯭ꯌꯨꯅꯤꯁꯤꯄꯥꯜ ꯋꯥꯔꯗ ꯅꯝꯕꯔ 8ꯇꯒꯤ ꯒꯣꯔꯣꯕ ꯀꯧꯕ ꯃꯤꯑꯣꯏ ꯑꯁꯤ ꯗ꯭ꯔꯒꯁ ꯌꯣꯜꯂꯝꯕꯒꯤꯗꯃꯛꯇ ꯑꯣꯜ ꯃꯩꯇꯩ ꯄꯥꯡꯒꯜ ꯌꯨꯠ ꯑꯦꯁꯣꯁꯤꯌꯦꯁꯟ MPAꯅ ꯐꯥꯗꯨꯅ ꯋꯥꯔꯛꯈ꯭ꯔꯕ ꯃꯇꯨꯡ MPAꯕꯨ ꯊꯋꯥꯏ ꯎꯁꯤꯠꯇꯅ ꯑꯃꯨꯛ ꯍꯟꯅ ꯗ꯭ꯔꯒꯁ ꯌꯣꯜꯂꯝꯕꯒꯤ ꯊꯦꯡꯅꯔꯤ ꯍꯥꯏꯔꯤ ꯑꯇꯣꯞꯄ ꯄꯣꯁ ꯑꯃꯗꯅ ꯔꯣꯕꯤꯟ ꯃꯉꯥꯡ ꯐꯔꯛꯄꯅ ꯊꯥꯗꯣꯔꯛꯄ ꯄꯣꯁ ꯑꯃꯒꯤ ꯃꯇꯨꯡ ꯏꯟꯅ ꯖꯨꯝꯕꯥ ꯗꯥꯟꯁ ꯇꯧꯕ ꯑꯃꯗꯤ ꯖꯤꯝ ꯁꯥꯟꯅꯕ ꯍꯥꯏꯕꯁꯤ ꯅꯨꯄꯤ ꯑꯣꯏꯕꯤꯁꯤꯡ ꯐꯅꯦꯛ ꯁꯦꯠꯂꯒ ꯀꯩꯁꯨ ꯁꯥꯟꯅꯗꯦ ꯌꯥꯝ ꯇꯥꯏꯠ ꯑꯣꯏꯅ ꯑꯇꯦꯟꯕ ꯐꯤꯔꯣꯜ ꯁꯦꯠꯂꯒ ꯇꯧꯅꯩ ꯃꯁꯤ ꯚꯤꯗꯤꯑꯣ ꯅꯝꯃꯒ ꯁꯣꯁꯤꯌꯦꯜ ꯃꯤꯗꯤꯌꯥꯗ ꯊꯥꯗꯣꯛꯇꯕꯗꯤ ꯁꯨꯛꯌꯥꯃꯛ ꯌꯥꯗꯕ꯭ꯔꯥ ꯈꯪꯗꯕꯒꯤ ꯍꯪꯕꯅꯤꯀꯣ ꯁꯥꯎꯅꯔꯤꯁꯤ ꯅꯨꯄꯥꯅ ꯌꯦꯡꯕꯗ ꯌꯦꯡꯕ ꯌꯥꯕ ꯌꯥꯗꯕ ꯍꯥꯏꯕ ꯄ꯭ꯔꯥꯏꯚꯦꯁꯤ ꯑꯃꯁꯨ ꯂꯩꯕ꯭ꯔꯥ ꯈꯜꯂꯤ ꯑꯗꯨꯕꯨ ꯍꯥꯏꯔꯤꯕ ꯗ꯭ꯔꯦꯁꯁꯤꯡ ꯑꯗꯨꯗꯤ ꯌꯦꯡꯕꯗ ꯅꯨꯡꯉꯥꯏꯇꯕ ꯂꯣꯏꯅ ꯎꯕ ꯃꯌꯥꯝ ꯌꯥꯎꯔꯦ ꯃꯁꯤꯅꯁꯨ ꯊꯣꯛꯂꯛꯂꯤꯕ ꯀ꯭ꯔꯥꯏꯝ ꯀꯌꯥꯁꯤꯒꯤ ꯃꯔꯨ ꯍꯨꯟꯕꯗ ꯃꯇꯦꯡ ꯄꯥꯡꯁꯤꯟꯕ ꯑꯣꯏꯅ ꯊꯣꯛꯑꯣꯏꯗ꯭ꯔꯣ ꯍꯥꯏꯗꯨꯅ ꯃꯍꯥꯛꯅ ꯄꯣꯁ ꯑꯁꯤꯗ ꯍꯥꯏꯔꯛꯂꯤ ꯚꯤꯗꯤꯑꯣ ꯑꯁꯤ ꯂꯣꯏꯕ ꯐꯥꯎ ꯌꯦꯡꯕꯤꯕꯒꯤꯗꯃꯛꯇ ꯃꯌꯥꯝꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ ꯉꯁꯤꯒꯤꯗꯤ ꯃꯇꯥꯡꯁꯤꯗ ꯚꯤꯗꯤꯑꯣ ꯑꯁꯤ ꯂꯣꯏꯁꯤꯜꯂꯒꯦ ꯃꯇꯝ ꯆꯨꯞꯄꯗ ꯆꯦꯅꯦꯜ ꯑꯁꯤꯕꯨ ꯁꯄꯣꯔꯠ ꯇꯧꯕꯤꯌꯨ ꯍꯥꯏꯕ ꯋꯥꯐꯝ ꯑꯁꯤꯃꯇꯪ ꯊꯝꯖꯕꯒ ꯂꯣꯏꯅꯅ ꯉꯁꯤꯒꯤꯗꯤ ꯃꯌꯥꯝꯗꯒꯤ ꯀꯥꯏꯅꯅꯕ ꯌꯥꯊꯪ ꯑꯗꯨ ꯅꯤꯖꯔꯤ